ꯀꯣꯚꯤꯗ-19 ꯑꯁꯤꯕꯨ ꯊꯤꯡꯅꯅꯕ ꯍꯧꯖꯤꯛ ꯍꯧꯖꯤꯛ ꯃꯣꯏꯔꯥꯡꯒꯤ ꯂꯩꯀꯥꯏ ꯂꯩꯀꯥꯏꯗ ꯀ꯭ꯂꯕꯀꯤ ꯅꯍꯥꯔꯣꯜꯁꯤꯡꯅ ꯑꯀꯟꯕ ꯈꯣꯡꯊꯥꯡꯗ ꯃꯥꯒꯤ ꯃꯥꯒꯤ ꯂꯩꯀꯥꯏ ꯂꯩꯀꯥꯏꯗ ꯉꯝꯖꯕꯤ ꯊꯧꯅꯥ ꯄꯨꯊꯣꯛꯅꯗꯨꯅ ꯂꯩꯀꯥꯏ ꯉꯥꯛ ꯁꯦꯟꯕꯒꯤ ꯊꯧꯗꯥꯡ ꯑꯀꯟꯕ ꯃꯑꯣꯡꯗ ꯂꯧꯅꯔꯛꯂꯤ꯫ ꯄꯨꯛꯆꯦꯜ ꯆꯥꯎꯔꯕ ꯕꯥꯗꯂꯣ ꯀꯌꯥ ꯑꯃꯅꯁꯨ ꯅꯍꯥꯔꯣꯜꯁꯤꯡꯗ ꯃꯈꯣꯏꯒꯤ ꯄꯨꯛꯅꯤꯡ ꯊꯧꯒꯠꯄ ꯑꯣꯏꯅ ꯊꯧꯅꯥ ꯄꯤꯕ ꯍꯧꯅꯔꯛꯂꯤ꯫ ꯃꯥꯏꯔꯦꯝꯕꯝ ꯂꯩꯀꯥꯏ ꯂꯩꯔꯛ ꯑꯁꯤꯗ ꯂꯩꯔꯤꯕ ꯅꯍꯥꯔꯣꯜ ꯈꯔꯅ ꯈꯣꯡꯅꯥꯡ ꯃꯈꯣꯡ ꯂꯩꯔꯛ ꯃꯆꯤꯟꯗ ꯅꯣꯡꯖꯨ ꯅꯨꯡꯁꯥ ꯊꯤꯗꯅ ꯂꯩꯔꯛ ꯑꯁꯤꯗ ꯀꯣꯚꯤꯗ-19 ꯑꯁꯤꯕꯨ ꯊꯤꯡꯅꯅꯕ ꯍꯣꯠꯅꯖꯔꯤꯕ, ꯀꯠꯊꯣꯛꯆꯔꯤꯕ ꯃꯈꯣꯏꯒꯤ ꯄꯨꯟꯁꯤ, ꯊꯧꯅꯥ ꯂꯤꯡꯖꯦꯜ ꯑꯁꯤꯕꯨ ꯂꯩꯀꯥꯏ ꯑꯁꯤꯗ ꯂꯩꯔꯤꯕ ꯏꯆꯤꯜ ꯏꯅꯥꯎ ꯈ꯭ꯋꯥꯏ ꯈꯤꯕꯤꯛꯅ ꯅꯍꯥꯔꯣꯜꯁꯤꯡ ꯑꯁꯤꯗ ꯊꯧꯅꯥ ꯄꯤꯕꯤꯌꯨ, ꯃꯈꯣꯏꯕꯨ ꯄꯨꯛꯅꯤꯡ ꯊꯧꯒꯠꯄꯤꯌꯨ꯫ ꯍꯧꯖꯤꯛ ꯍꯧꯖꯤꯛ ꯀꯣꯚꯤꯗ-19 ꯑꯁꯤꯒꯤ ꯂꯥꯏꯆꯠ ꯑꯁꯤ ꯅꯣꯡꯃ ꯅꯣꯡꯃꯒꯤ ꯍꯦꯟꯒꯠꯂꯛꯄ ꯃꯔꯝꯅ ꯂꯩꯔꯛ ꯃꯆꯤꯟꯗ ꯑꯃꯗꯤ ꯂꯩꯔꯛ ꯃꯅꯨꯡꯗ ꯂꯩꯔꯤꯕ ꯃꯤꯌꯥꯝꯕꯨ ꯂꯥꯏꯅꯥ ꯑꯁꯤꯗꯒꯤ ꯉꯥꯛꯊꯣꯛꯅꯅꯕ ꯉꯥꯛ ꯁꯦꯟꯕ ꯍꯥꯏꯕꯁꯦ ꯃꯔꯨꯑꯣꯏꯅ ꯂꯩꯀꯥꯏ ꯑꯁꯤꯗ ꯂꯩꯔꯤꯕ ꯅꯍꯥꯔꯣꯜꯁꯤꯡꯒꯤ ꯀꯣꯛꯊꯛꯇ ꯇꯥꯔꯕꯅꯤ꯫ ꯅꯍꯥꯔꯣꯜ ꯈꯨꯗꯤꯡꯃꯛ ꯆꯦꯟꯕ ꯌꯥꯗ꯭ꯔꯕꯅꯤ꯫ ꯈꯨꯗꯤꯡꯃꯛꯅ ꯂꯤꯡꯖꯦꯜ ꯃꯥꯟꯅꯅ ꯈꯨꯠꯁꯝꯅꯗꯨꯅ ꯍꯧꯖꯤꯛ ꯂꯩꯀꯥꯏ ꯉꯥꯛ ꯁꯦꯟꯕ ꯇꯥꯔꯕꯅꯤ꯫ ꯀꯣꯚꯤꯗ-19 ꯑꯁꯤ ꯉꯥꯛꯅꯕ ꯍꯣꯠꯅꯕꯗ ꯁꯣꯁꯤꯌꯦꯜ ꯗꯤꯁꯇꯦꯟꯁ ꯍꯥꯏꯕꯁꯤ ꯍꯧꯖꯤꯛꯀꯤ ꯃꯇꯝꯗ ꯌꯥꯝꯅ ꯃꯔꯨ ꯑꯣꯏ꯫ ꯃꯔꯝꯗꯤ ꯃꯤ ꯑꯃꯒ ꯑꯃꯒꯒꯤ ꯃꯔꯛꯇ ꯁꯣꯁꯤꯌꯦꯜ ꯗꯤꯁꯇꯦꯟꯁ, ꯑꯍꯥꯡꯕ ꯒꯦꯞ ꯂꯩꯕ ꯇꯥꯔꯕꯅꯤ꯫ ꯃꯔꯝ ꯑꯗꯨꯅ ꯏꯔꯩꯀꯥꯏ ꯏꯆꯤꯜ ꯏꯅꯥꯎ ꯑꯍꯜ ꯂꯃꯟ ꯈ꯭ꯋꯥꯏ ꯈꯤꯕꯤꯛꯅ ꯃꯔꯝ ꯏꯂꯩ ꯂꯩꯇꯅ ꯂꯩꯔꯛ ꯃꯆꯤꯟꯗ ꯊꯣꯔꯛꯇꯨꯅ ꯗ꯭ꯌꯨꯇꯤ ꯇꯥꯔꯕ ꯅꯍꯥꯔꯣꯜꯁꯤꯡ ꯃꯅꯥꯛꯇ ꯈꯛ ꯆꯪꯕꯤꯒꯅꯨ꯫ ꯑꯌꯦꯡꯕꯁꯤꯡꯅ ꯍꯔꯥꯎ ꯀꯨꯝꯍꯩ ꯌꯦꯡꯕꯒꯤ ꯐꯤꯕꯝꯗ ꯇꯥꯍꯟꯒꯨꯝꯁꯤ꯫ ꯂꯩꯀꯥꯏꯁꯤꯒꯤ ꯀꯅꯥꯒꯨꯝꯕ ꯃꯤꯑꯣꯏ ꯑꯃꯠꯇꯅ ꯃꯔꯝ ꯏꯂꯩ ꯂꯩꯇꯅ ꯗ꯭ꯌꯨꯇꯤ ꯇꯥꯔꯤꯕ ꯅꯍꯥꯔꯣꯜꯁꯤꯡꯒꯤ ꯃꯔꯛꯇ ꯊꯣꯔꯛꯇꯨꯅ ꯂꯩꯕꯤꯒꯅꯨ꯫ ꯑꯔꯣꯏꯕꯗ, ꯅꯨꯃꯤꯗꯥꯡꯒꯤ ꯄꯨꯡ 7ꯀꯤ ꯃꯇꯨꯡꯗ ꯂꯩꯀꯥꯏ ꯑꯁꯤꯒꯤ ꯃꯤꯑꯣꯏꯁꯤꯡ ꯌꯥꯔꯤꯕ ꯃꯈꯩ ꯂꯩꯔꯛꯀꯤ ꯋꯥꯡꯃꯗ ꯆꯠꯊꯣꯛ ꯆꯠꯁꯤꯟ ꯇꯧꯕꯤꯒꯅꯨ꯫ ꯑꯗꯨꯒ ꯃꯤꯇꯣꯞꯁꯤꯡꯅꯁꯨ ꯃꯔꯝ ꯏꯂꯩ ꯂꯩꯇꯅ ꯂꯩꯔꯛ ꯑꯁꯤꯗ ꯆꯠꯊꯣꯛ ꯆꯠꯁꯤꯟ ꯇꯧꯕꯤꯒꯅꯨ꯫ ꯃꯗꯨꯒꯤ ꯑꯌꯥꯕꯁꯨ ꯃꯔꯝ ꯆꯥꯗ꯭ꯔꯒꯗꯤ ꯅꯍꯥꯔꯣꯜꯁꯤꯡꯅ ꯈꯛ ꯄꯤꯕ ꯉꯝꯂꯣꯏ꯫ ꯑꯣꯏꯔꯤꯕ ꯐꯤꯕꯝ ꯑꯁꯤꯗ ꯀꯔꯤꯒꯨꯝꯕ ꯇꯉꯥꯏ ꯐꯗꯕꯗꯒꯤ ꯂꯩꯔꯛ ꯑꯁꯤꯗ ꯆꯠꯇ ꯌꯥꯗꯕ, ꯆꯪꯗꯕ ꯌꯥꯗꯕ ꯑꯣꯏꯔꯒꯗꯤ ꯂꯩꯀꯥꯏ ꯉꯥꯛ ꯁꯦꯜꯂꯤꯕ ꯅꯍꯥꯔꯣꯜꯁꯤꯡꯗ ꯃꯔꯝ ꯆꯥꯕ ꯋꯥꯐꯝ ꯑꯗꯨ ꯊꯝꯕꯤꯔꯒ ꯃꯈꯣꯏꯒ ꯇꯥꯟꯅꯕꯤꯌꯨ꯫ ꯃꯥꯏꯔꯦꯝꯕꯝ ꯂꯩꯀꯥꯏꯒꯤ ꯉꯥꯛ ꯁꯦꯟꯖꯔꯤꯕ ꯅꯍꯥꯔꯣꯜꯁꯤꯡꯅ ꯄꯥꯏꯈꯠꯆꯔꯤꯕ ꯊꯧꯁꯤꯜ ꯊꯧꯔꯥꯡꯁꯤꯡ ꯑꯁꯤ ꯀꯣꯚꯤꯗ-19ꯒꯤ ꯂꯥꯏꯆꯠ ꯑꯁꯤ ꯁꯟꯗꯣꯔꯛꯇꯅꯕ ꯊꯧꯗꯥꯡ ꯂꯧꯖꯕꯅꯤ ꯍꯥꯏꯅ ꯃꯤꯌꯥꯝꯅ ꯄꯨꯛꯅꯤꯡ ꯊꯧꯒꯠꯄꯤꯌꯨ꯫ ꯃꯁꯤ ꯂꯩꯀꯥꯏ ꯑꯁꯤꯗ ꯂꯩꯔꯤꯕ ꯀꯅꯥꯒꯨꯝꯕ ꯑꯃꯒꯤ ꯏꯟꯇꯔꯦꯁ ꯁꯣꯛꯄ ꯊꯧꯑꯣꯡ ꯅꯠꯇꯦ꯫ ꯂꯩꯀꯥꯏ ꯑꯁꯤꯗ ꯇꯝꯊꯤꯔꯕ ꯂꯥꯏꯆꯠ ꯑꯁꯤ ꯊꯤꯡꯅꯅꯕ ꯂꯩꯀꯥꯏ ꯑꯁꯤꯒꯤ ꯅꯍꯥꯔꯣꯜꯁꯤꯡꯒꯤ ꯃꯥꯡꯗ ꯇꯥꯔꯕ ꯏꯊꯧꯗꯥꯡ ꯑꯃꯅꯤ ꯍꯥꯏꯅ ꯈ꯭ꯋꯥꯏ ꯈꯤꯕꯤꯛꯀꯤ ꯃꯐꯝꯗ ꯈꯪꯍꯟꯖꯔꯤ꯫